ꯁꯒꯣꯜꯕꯟ ꯃꯕꯨꯙꯧ ꯃꯟꯇ꯭ꯔꯤ ꯂꯩꯀꯥꯏ ꯀꯝꯃ꯭ꯌꯨꯅꯤꯇꯤ ꯍꯣꯜꯗ ꯆꯔꯥ ꯍꯦꯟꯕꯒꯤ ꯈꯣꯡꯖꯪ ꯆꯪꯁꯤꯜꯂꯤꯕꯤ 13 ꯈꯨꯔꯥꯏꯖꯝ ꯂꯩꯔꯛꯇꯒꯤ ꯊꯤꯌꯥꯝ ꯂꯟꯂꯩꯃꯅ ꯁꯒꯣꯜꯕꯟ ACꯒꯤ MLA RK ꯏꯃꯣꯗ ꯇꯣꯉꯥꯟ ꯇꯣꯉꯥꯟꯕ ꯗꯤꯃꯥꯟꯁꯤꯡ ꯌꯥꯎꯕ ꯃꯦꯃꯣꯔꯦꯟꯗꯝ ꯑꯃ ꯉꯁꯤ ꯅꯨꯃꯤꯗꯥꯡꯋꯥꯏꯔꯝ ꯄꯤꯁꯤꯟꯈ꯭ꯔꯦ꯫ ꯃꯦꯃꯣꯔꯦꯟꯗꯝ ꯑꯗꯨꯗ ꯌꯥꯎꯔꯤꯕ ꯗꯤꯃꯥꯟꯁꯤꯡ ꯑꯗꯨꯗꯤ ꯃꯅꯤꯄꯨꯔꯗ NRC update ꯇꯧꯗꯨꯅ ꯏꯂꯤꯒꯦꯜ ꯏꯃꯤꯒ꯭ꯔꯦꯟꯠꯁꯤꯡ ꯈꯟꯗꯣꯛꯎ, ꯑꯊꯨꯕꯗ ꯕꯣꯔꯗꯔ ꯐꯦꯟꯁꯤꯡ ꯇꯧꯗꯨꯅ ꯃꯤꯇꯣꯞ ꯆꯪꯂꯛꯄꯗ ꯑꯊꯤꯡꯕ ꯊꯝꯃꯨ, ꯄꯣꯄꯤ ꯊꯥꯕ ꯑꯃꯗꯤ ꯗ꯭ꯔꯒ ꯂꯂꯣꯟꯕꯁꯤꯡꯒꯤ ꯃꯊꯛꯇ ꯑꯀꯟꯕ ꯑꯦꯛꯁꯟ ꯂꯧꯈꯠꯂꯨ, ꯀꯨꯝꯖꯥ 2023ꯒꯤ ꯃꯦ 3ꯗꯒꯤ ꯀꯨꯀꯤꯁꯤꯡꯅ ꯆꯠꯊꯔꯛꯈꯤꯕ ꯂꯥꯟ ꯑꯁꯤꯗ ꯂꯩꯈꯤꯗ꯭ꯔꯕ ꯃꯤꯆꯝꯁꯤꯡꯗ ꯖꯁꯇꯤꯁ ꯄꯤꯕꯤꯌꯨ ꯍꯥꯏꯕꯅꯆꯤꯡꯕ ꯄꯣꯏꯟꯠꯁꯤꯡ ꯑꯁꯤꯅꯤ꯫ ꯃꯦꯃꯣꯔꯦꯟꯗꯝ ꯄꯤꯁꯤꯟꯕ ꯑꯗꯨꯒ ꯃꯔꯤ ꯂꯩꯅꯅ ꯁꯒꯣꯜꯕꯟ ACꯒꯤ MLA RK ꯏꯃꯣꯅ ꯍꯥꯏ, ꯍꯧꯖꯤꯛ ꯃꯕꯨꯙꯧ ꯃꯟꯇ꯭ꯔꯤ ꯂꯩꯀꯥꯏ ꯀꯝꯃ꯭ꯌꯨꯅꯤꯇꯤ ꯍꯣꯜꯗ ꯆꯔꯥ ꯍꯦꯟꯕꯒꯤ ꯈꯣꯡꯖꯪ ꯆꯪꯁꯤꯜꯂꯤꯕꯤ ꯏꯆꯟ ꯊꯤꯌꯥꯝ ꯂꯟꯂꯩꯃꯅ ꯇꯥꯜꯂꯤꯕ ꯗꯤꯃꯥꯟꯁꯤꯡ ꯑꯁꯤ ꯌꯥꯝꯅ ꯃꯔꯝ ꯆꯥꯕ ꯗꯤꯃꯥꯟꯁꯤꯡꯅꯤ꯫ ꯗꯤꯃꯥꯟꯁꯤꯡ ꯑꯁꯤ ꯑꯌꯥꯝꯕꯅ ꯂꯩꯉꯥꯛ ꯑꯁꯤꯅ ꯊꯕꯛ ꯑꯣꯏꯅ ꯄꯥꯏꯈꯠꯄ ꯍꯧꯈ꯭ꯔꯦ꯫ ꯄꯥꯏꯈꯠꯇꯕ ꯈꯔ ꯑꯃꯅ ꯁꯦꯟꯇ꯭ꯔꯦꯜ ꯂꯤꯗꯔꯁꯤꯡꯗ ꯀꯟꯅ ꯇꯛꯁꯤꯜꯂꯤ꯫ ꯉꯁꯤ ꯄꯤꯔꯝꯂꯤꯕ ꯃꯦꯃꯣꯔꯦꯟꯗꯝꯁꯤꯡ ꯑꯁꯤ ꯍꯌꯦꯡꯃꯛ ꯃꯅꯤꯄꯨꯔꯒꯤ ꯆꯤꯐ ꯃꯤꯅꯤꯁꯇꯔ ꯑꯃꯗꯤ ꯍꯣꯝ ꯃꯤꯅꯤꯁꯇꯔꯗ ꯌꯧꯍꯜꯂꯒꯅꯤ ꯍꯥꯏꯅ ꯃꯍꯥꯛꯅ ꯍꯥꯏꯈꯤ꯫ ꯏꯂꯤꯒꯦꯜ ꯏꯃꯤꯒ꯭ꯔꯦꯟꯠꯁ ꯗꯤꯇꯦꯛ ꯇꯧꯕ ꯍꯥꯏꯕꯁꯤ 2023ꯒꯤ ꯑꯩꯈꯣꯏꯒꯤ ꯖꯨꯟ ꯖꯨꯂꯥꯏ ꯑꯗꯥꯏꯗꯒꯤ ꯌꯥꯝ ꯀꯟꯅ ꯂꯥꯟ ꯍꯧꯕ ꯃꯇꯝ ꯍꯥꯏꯒꯗ꯭ꯔꯥ, ꯀꯣꯟꯐ꯭ꯂꯤꯛ ꯍꯧꯕ ꯃꯇꯝꯗꯨꯗ ꯌꯨꯅꯤꯌꯟ ꯍꯣꯝ ꯃꯤꯅꯤꯁꯇ꯭ꯔꯤꯒꯤ ꯗꯤꯔꯦꯛꯇꯤꯚꯀꯤ ꯃꯈꯥꯗꯒꯤ ꯃꯁꯤ ꯌꯥꯝ ꯀꯟꯅ ꯄꯥꯡꯊꯣꯛꯄ ꯍꯧꯈ꯭ꯔꯕꯅꯤ꯫ ꯃꯗꯩ ꯑꯃꯨꯛ ꯁꯦꯞꯇꯦꯝꯕꯔ, ꯑꯣꯛꯇꯣꯕꯔꯗ ꯑꯃꯨꯛ ꯁꯥꯡꯗꯣꯛꯑꯒ, ꯑꯅꯗꯔ 6-7 ꯃꯟꯊꯁ ꯑꯃꯨꯛ ꯁꯥꯡꯗꯣꯛꯑꯒ ꯃꯁꯤ ꯃꯈꯥ ꯆꯠꯊꯕ꯫ ꯑꯗꯩ ꯃꯈꯥ ꯇꯥꯅ ꯑꯗꯨꯃꯥꯏꯅ ꯆꯠꯊꯔꯛꯏ꯫ ꯑꯗꯣ PR ꯂꯩꯔꯤ ꯃꯔꯛꯇꯁꯨ ꯑꯩꯈꯣꯏꯗ ꯇꯥꯛꯄꯤꯔꯛꯄꯗ ꯁꯦꯟꯇ꯭ꯔꯦꯜ ꯃꯤꯅꯤꯁꯇ꯭ꯔꯤꯗꯒꯤ, ꯍꯣꯝ ꯃꯤꯅꯤꯁꯇ꯭ꯔꯤꯗꯒꯤ ꯁ꯭ꯇꯦꯠ ꯒꯚꯔꯟꯃꯦꯟꯠ ꯑꯗꯨꯒꯤ ꯗꯥꯏꯇꯁꯨ ꯁꯤꯟꯅꯩ꯫ ꯍꯥꯎꯁꯇꯁꯨ ꯔꯦꯖꯣꯂꯨꯁꯟꯁꯦ ꯑꯅꯤꯔꯛꯅꯤ ꯂꯧꯔꯤꯁꯦ, ꯑꯃꯨꯛꯅ 2022ꯗ, ꯑꯗꯨꯒ ꯑꯃꯨꯛꯅ 2024ꯒꯤ ꯐꯦꯕ꯭ꯔꯨꯋꯥꯔꯤꯒꯤ ꯂꯥꯁ ꯄꯥꯔꯠ ꯑꯩꯈꯣꯏꯒꯤ ꯑꯦꯁꯦꯝꯕ꯭ꯂꯤ ꯁꯦꯁꯟꯗꯅꯤ꯫ ꯑꯗꯨꯅ ꯍꯥꯎꯁꯅ ꯌꯨꯅꯥꯅꯤꯃꯁꯂꯤ ꯔꯤꯖꯣꯜꯚ ꯇꯧꯔꯒ ꯃꯁꯤ NRCꯁꯦ ꯆꯠꯍꯟꯕꯤꯌꯨ꯫ ꯃꯅꯤꯄꯨꯔꯒꯤ ꯑꯣꯏꯅꯗꯤ ꯃꯃꯤꯡ ꯑꯃ ꯊꯣꯟꯒꯦꯔꯥ ꯑꯃ ꯊꯣꯟꯒꯦꯔꯥ, ꯑꯗꯨꯗꯤ ꯁꯦꯟꯇ꯭ꯔꯦꯜ ꯒꯚꯔꯟꯃꯦꯟꯠ, ꯁ꯭ꯇꯦꯠ ꯒꯚꯔꯟꯃꯦꯟꯠꯀꯤ ꯑꯄꯥꯝꯕꯗ ꯇꯧꯕ ꯌꯥꯏ꯫ ꯑꯗꯨꯕꯨ ꯃꯔꯨ ꯑꯣꯏꯕꯗꯤ ꯑꯩꯈꯣꯏꯒꯤꯗꯤ ꯅꯦꯁꯅꯦꯜ ꯔꯦꯖꯤꯁꯇꯔ ꯑꯣꯐ ꯁꯤꯇꯤꯖꯟꯁ ꯍꯥꯏꯕꯁꯤ ꯁꯤꯝꯄꯜ ꯀꯩꯅꯣꯅꯤ, ꯁꯤꯇꯤꯖꯟꯁꯤꯞ ꯀꯅꯥ ꯀꯅꯥ ꯏꯟꯗꯤꯌꯥꯒꯤ, ꯑꯗꯨꯒ ꯃꯅꯤꯄꯨꯔꯗ ꯂꯩꯔꯤꯕꯁꯤ ꯏꯟꯗꯤꯌꯥꯒꯤ ꯀꯅꯥ ꯀꯅꯥꯅꯣ ꯍꯥꯏꯕꯗꯣ ꯑꯗꯨ ꯈꯟꯗꯣꯛꯄꯒꯤ ꯀꯩꯅꯣꯅꯤ꯫ ꯗꯤꯇꯦꯜꯁꯄꯨꯗꯤ ꯃꯌꯥꯝ ꯂꯣꯏꯅꯃꯛ ꯈꯪꯅꯔꯕ ꯉꯥꯛꯇꯅꯤ꯫ ꯑꯗꯨꯅ ꯄꯥꯝꯃꯤꯕꯗꯤ ꯑꯩꯈꯣꯏꯅꯁꯨ ꯍꯟꯖꯟ ꯍꯟꯖꯟꯅ ꯌꯨꯅꯤꯌꯟ ꯍꯣꯝ ꯃꯤꯅꯤꯁꯇ꯭ꯔꯤꯗ, ꯑꯗꯩ ꯑꯩꯈꯣꯏꯅ ꯑꯥꯗ ꯆꯠꯄ ꯃꯇꯝꯗꯁꯨ ꯍꯣꯝ ꯃꯤꯅꯤꯁꯇꯔꯗ ꯃꯁꯤ ꯌꯥꯝ ꯃꯃꯥꯡ ꯊꯥꯅ ꯃꯔꯨ ꯑꯣꯏ ꯍꯥꯏꯗꯅ ꯑꯩꯈꯣꯏ ꯊꯝꯖꯩ꯫